ꯂꯩꯉꯥꯛꯅ ꯀꯅꯥꯒꯨꯝꯕ ꯐꯨꯔꯨꯞ ꯑꯃꯠꯇꯒꯤ ꯃꯥꯌꯣꯛꯇ ꯂꯩꯇꯦ, ꯑꯗꯨꯕꯨ ꯂꯣꯒꯤ ꯋꯥꯡꯃꯗ ꯆꯪꯁꯤꯜꯂꯛꯂꯤꯕ ꯃꯤꯇꯣꯞꯁꯤꯡ ꯑꯃꯗꯤ ꯕꯣꯔꯗꯔ ꯑꯦꯔꯤꯌꯥꯗ ꯆꯦꯡꯒꯨꯝ ꯁꯧꯕꯒꯨꯝ ꯁꯧꯒꯠꯂꯛꯂꯤꯕ ꯈꯨꯜꯁꯤꯡꯒꯤ ꯃꯊꯛꯇ ꯑꯍꯦꯟꯕ ꯃꯤꯠꯌꯦꯡ ꯆꯪꯂꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯂꯥꯏꯆꯤꯡ ꯀꯥꯡꯁꯥꯡ ꯚꯤꯂꯦꯖꯇ ꯂꯩꯕ ꯑꯝꯁꯥ ꯁ꯭ꯄꯣꯔꯠꯁ ꯀꯝꯄ꯭ꯂꯦꯛꯁꯇ ꯄꯥꯡꯊꯣꯛꯈꯤꯕ ꯑꯣꯜ ꯃꯔꯤꯡ ꯁ꯭ꯄꯣꯔꯠꯁ ꯑꯦꯁꯣꯁꯤꯌꯦꯁꯟ, ꯑꯝꯁꯥꯒꯤ ꯗꯥꯏꯃꯟ ꯖꯨꯕꯤꯂꯤ ꯀꯝ ꯅꯤꯄꯥꯟꯁꯨꯕ ꯕꯥꯏꯑꯦꯅꯤꯌꯦꯜ ꯁ꯭ꯄꯣꯔꯠꯁ ꯃꯤꯠ 2025 ꯍꯧꯗꯣꯛꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ "Legacy of Yesterday, Champion of Tomorrow" ꯍꯥꯏꯕ ꯊꯤꯝꯗ ꯍꯧꯗꯣꯛꯈꯤꯕ ꯏꯚꯦꯟꯠ ꯑꯗꯨꯗ ꯆꯤꯐ ꯃꯤꯅꯤꯁꯇꯔꯅ ꯃꯈꯥ ꯇꯥꯔꯗꯨꯅ ꯂꯝꯗꯝꯁꯤꯗ ꯃꯄꯨꯡ ꯐꯥꯅ ꯁꯥꯟꯇꯤ ꯂꯩꯍꯟꯅꯕꯒꯤꯗꯃꯛ ꯈꯨꯟꯗꯥꯔꯤꯕ ꯌꯦꯜꯍꯧ ꯐꯨꯔꯨꯞꯁꯤꯡ ꯋꯥꯈꯜ ꯇꯥꯃꯤꯟꯅꯕ ꯃꯊꯧ ꯇꯥꯏ꯫ ꯂꯥꯏꯑꯣꯏꯈ꯭ꯔꯕ ꯏꯄꯥ ꯏꯄꯨꯁꯤꯡꯅ ꯂꯝꯗꯝꯁꯤꯕꯨ ꯌꯦꯛꯅꯕ ꯃꯤꯇꯣꯞꯁꯤꯡꯗꯒꯤ ꯃꯇꯧ ꯀꯔꯝꯅ ꯉꯥꯛ ꯁꯦꯟꯗꯨꯅ ꯊꯝꯂꯝꯕꯒꯦ ꯍꯥꯏꯕꯗꯨ ꯑꯩꯈꯣꯏꯅ ꯅꯤꯡꯁꯤꯡꯕ ꯃꯇꯝ ꯑꯣꯏꯔꯦ꯫ ꯅꯤꯡꯁꯤꯡꯕ ꯊꯣꯛꯇ꯭ꯔꯕ ꯃꯇꯝꯗꯒꯤ ꯂꯩꯃꯤꯟꯅꯔꯛꯂꯕ ꯌꯦꯜꯍꯧ ꯐꯨꯔꯨꯞꯁꯤꯡꯅ ꯂꯝꯗꯝꯁꯤꯕꯨ ꯉꯥꯛ ꯁꯦꯟꯗꯨꯅ ꯂꯥꯛꯈꯤ ꯍꯥꯏꯕ ꯋꯥꯐꯝ ꯊꯝꯂꯗꯨꯅ, ꯆꯍꯤ 7 ꯈꯨꯟꯇꯥꯛꯄ ꯃꯇꯝꯗ ꯑꯋꯥꯁꯤꯡꯒꯤ ꯃꯊꯛꯇ ꯂꯥꯟꯗꯥꯗꯨꯅ ꯃꯥꯏꯊꯤꯕ ꯄꯤꯕ ꯃꯇꯝꯗ ꯃꯔꯤꯡ ꯐꯨꯔꯨꯞꯅ ꯆꯥꯎꯔꯕ ꯊꯧꯗꯥꯡ ꯂꯧꯈꯤ ꯍꯥꯏꯅ ꯐꯣꯡꯗꯣꯛꯈꯤ꯫ ꯑꯃꯔꯣꯝꯗ, ꯂꯥꯏꯆꯤꯡ ꯀꯥꯡꯁꯥꯡ ꯚꯤꯂꯦꯖꯀꯤ ꯈꯨꯟꯖꯥꯁꯤꯡꯅ ꯄꯣꯄꯤ ꯀꯜꯇꯤꯚꯦꯁꯟ ꯊꯥꯗꯣꯛꯂꯒ ꯃꯅꯥ ꯃꯁꯤꯡ ꯊꯥꯕꯔꯣꯝꯗ ꯃꯥꯏ ꯑꯣꯟꯁꯤꯜꯂꯛꯄꯒꯤꯗꯃꯛ ꯈꯨꯟꯖꯥꯁꯤꯡꯕꯨ ꯆꯤꯐ ꯃꯤꯅꯤꯁꯇꯔꯅ ꯊꯥꯒꯠꯈꯤ꯫ ꯂꯣꯏꯅꯅ ꯊꯧꯔꯝ ꯄꯥꯡꯊꯣꯛꯂꯤꯕ ꯃꯐꯝ ꯑꯗꯨꯗ ꯏꯟꯗꯣꯔ ꯖꯤꯝ ꯌꯥꯎꯅ ꯁ꯭ꯄꯣꯔꯠꯁ ꯀꯝꯄ꯭ꯂꯦꯛꯁ ꯑꯃ ꯂꯨꯄꯥ ꯀ꯭ꯔꯣꯔ 2.5 ꯆꯪꯅ ꯁꯥꯒꯠꯂꯒꯅꯤ ꯍꯥꯏꯅ ꯊꯥꯖꯕ ꯄꯤꯈꯤꯕꯒꯤ ꯃꯊꯛꯇ, ꯃꯆꯤ ꯁꯕ ꯗꯤꯕꯤꯖꯟꯗ ꯑꯦꯝꯄ꯭ꯂꯣꯏꯃꯦꯟꯠ ꯑꯦꯛꯁꯆꯦꯟꯖ ꯑꯣꯐꯤꯁꯀꯤ ꯕ꯭ꯔꯥꯟꯆ ꯑꯃꯁꯨ ꯍꯥꯡꯗꯣꯛꯂꯒꯅꯤ ꯍꯥꯏꯈꯤ꯫ ꯄꯂꯦꯜꯗꯒꯤ ꯂꯥꯏꯆꯤꯡ ꯀꯥꯡꯁꯥꯡ ꯚꯤꯂꯦꯖ ꯐꯥꯎꯕꯒꯤ ꯂꯝꯕꯤ ꯀꯣꯏꯂꯥꯁ ꯊꯥꯕ ꯌꯥꯎꯅ ꯋꯤꯃꯦꯟꯁ ꯃꯥꯔꯀꯦꯠ ꯑꯃꯁꯨ ꯁꯥꯔꯒꯅꯤ ꯍꯥꯏꯈꯤ꯫ ꯇꯨꯡꯗ ꯑꯝꯁꯥꯒꯤ ꯗꯥꯏꯃꯟ ꯖꯨꯕꯤꯂꯤ ꯁꯣꯚꯤꯅꯔ ꯐꯣꯡꯈꯤꯕꯒ ꯂꯣꯏꯅꯅ ꯑꯝꯁꯥ ꯁ꯭ꯄꯣꯔꯠꯁ ꯀꯝꯄ꯭ꯂꯦꯛꯁꯇ ꯅꯤꯡꯁꯤꯡ ꯅꯨꯡꯕꯤ ꯑꯃꯁꯨ ꯃꯥꯏꯈꯨꯝ ꯍꯥꯡꯗꯣꯛꯈꯤ꯫ ꯊꯧꯔꯝ ꯑꯗꯨꯗ ꯋꯥꯇꯔ ꯔꯤꯁꯣꯔꯁꯦꯁ ꯃꯤꯅꯤꯁꯇꯔ ꯑꯋꯥꯡꯕꯧ ꯅ꯭ꯌꯣꯃꯥꯏ, ꯋꯔꯛꯁ ꯃꯤꯅꯤꯁꯇꯔ ꯒꯣꯕꯤꯟꯗꯥꯁ ꯀꯣꯟꯊꯧꯖꯝ, PHED minister L ꯁꯨꯁꯤꯟꯗ꯭ꯔꯣ, ꯀꯛꯆꯤꯡꯒꯤ MLA Mayanglambam ꯔꯥꯃꯦꯁꯣꯔ, ꯇꯦꯡꯅꯧꯄꯜꯒꯤ DC, SP ꯌꯥꯎꯅ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡ, ꯚꯤꯂꯦꯖ ꯆꯤꯐꯁꯤꯡ ꯑꯃꯗꯤ ꯃꯤꯌꯥꯝꯅ ꯁꯔꯨꯛ ꯌꯥꯈꯤ꯫